ꯃꯌꯥꯝꯕꯨ ꯇꯔꯥꯝꯅ ꯑꯣꯛꯆꯔꯤ꯫ ꯑꯩꯒꯤ ꯃꯨꯛꯕꯥꯡꯁꯤ ꯑꯍꯜ ꯂꯃꯟꯁꯤꯡꯅ ꯆꯥꯅꯔꯝꯕ ꯆꯤꯟꯖꯥꯛꯇ ꯌꯨꯝꯐꯝ ꯑꯣꯏꯔꯒ ꯇꯧꯖꯕ ꯃꯨꯛꯕꯥꯡꯅꯤ꯫ ꯁꯥ ꯎꯆꯦꯛ ꯌꯥꯎꯖꯗꯦ꯫ ꯉꯁꯤꯒꯤ ꯏꯟꯁꯥꯡꯁꯤ ꯉꯥ ꯑꯇꯥꯎꯕ ꯊꯣꯡꯕ ꯑꯃꯒ ꯃꯔꯤꯡꯈꯥ ꯑꯃꯒ, ꯑꯗꯨꯗꯤ ꯆꯥꯕ ꯍꯧꯖꯔꯒꯦ꯫ ꯃꯁꯤꯒꯤ ꯏꯟꯁꯥꯡꯁꯤ ꯆꯥꯔꯛꯎꯅ ꯍꯥꯏꯕꯁꯤ ꯏꯆꯥ ꯑꯅꯤꯈꯛꯅꯤ, ꯏꯆꯥ ꯅꯨꯄꯥ ꯑꯃꯒ ꯏꯆꯥ ꯅꯨꯄꯤ ꯑꯃꯒ꯫ ꯏꯆꯥ ꯅꯨꯄꯥꯁꯤꯒꯤ ꯃꯃꯤꯡꯅ ꯚꯦꯅꯁ ꯁꯔꯃ, ꯑꯗꯨꯒ ꯏꯆꯥꯅꯨꯄꯤꯁꯤꯒꯤ ꯃꯃꯤꯡꯅ ꯄ꯭ꯔꯦꯃꯤ ꯊꯥꯡꯖꯝ꯫ ꯃꯈꯣꯏ ꯑꯅꯤꯅ ꯆꯥꯔꯛꯎ ꯍꯥꯏꯕꯗꯒꯤ ꯑꯩ ꯆꯥꯖꯕꯅꯤ꯫ ꯃꯈꯣꯏ ꯑꯅꯤꯒꯤ ꯀꯣꯃꯦꯟꯁꯤꯗꯤ ꯆꯞ ꯃꯥꯟꯅꯔꯦ꯫ ꯚꯦꯅꯁ ꯁꯔꯃꯅ ꯍꯥꯏꯔꯛꯏꯁꯤꯅ ꯄꯥꯕꯨꯡ ꯉꯥ ꯑꯇꯥꯎꯕ ꯊꯣꯡꯕ ꯑꯝꯇ ꯆꯥꯕꯤꯔꯛꯎꯕ ꯍꯥꯏ꯫ ꯑꯗꯨꯒ ꯄ꯭ꯔꯦꯃꯤ ꯊꯥꯡꯖꯝꯅ ꯍꯥꯏꯁꯤꯅ ꯄꯥꯕꯨꯡ ꯉꯥ ꯑꯇꯥꯎꯕ ꯊꯣꯡꯕ ꯆꯥꯕꯤꯔꯛꯑꯣ ꯍꯥꯏ꯫ ꯃꯣꯏ ꯑꯅꯤ ꯏꯔꯛꯏꯁꯦ꯫ ꯑꯗꯨ ꯉꯁꯤꯁꯤ ꯆꯥꯖꯔꯦ ꯏꯆꯥ ꯑꯅꯤꯒꯤ ꯍꯥꯏꯔꯛꯄ ꯏꯟꯁꯥꯡꯁꯤ꯫ ꯄꯥꯛꯅꯝ ꯆꯥꯕ ꯑꯃꯗꯤ ꯂꯩꯔꯤ, ꯃꯗꯨ ꯑꯩ ꯇꯧꯖꯔꯛꯈꯤꯅꯤ꯫ ꯈꯤꯇꯪ ꯈꯨꯗꯣꯡ ꯆꯥꯗꯕꯒꯤ ꯇꯧꯕꯅꯤ꯫ ꯑꯩ ꯍꯌꯦꯡꯁꯦ ꯑꯩ ꯄꯥꯛꯅꯝ ꯆꯥꯒꯦꯅ ꯑꯩ ꯈꯜꯂꯦ꯫ ꯌꯥꯝ ꯀꯨꯏꯔꯦ ꯄꯥꯛꯅꯝ ꯆꯥꯔꯛꯎ ꯍꯥꯏꯁꯦ, ꯑꯗꯣ ꯑꯩꯅ ꯆꯥꯕ ꯉꯝꯗꯅ ꯁꯨꯝ ꯂꯩꯔꯦ꯫ ꯍꯌꯦꯡꯗꯤ ꯁꯣꯏꯅ ꯆꯥꯒꯗꯧ ꯃꯥꯜꯂꯦ ꯄꯥꯛꯅꯝꯁꯦ꯫ ꯍꯥꯎꯋꯦ ꯏꯆꯥꯅꯨꯄꯥ ꯚꯦꯅꯁ ꯁꯔꯃ ꯑꯃꯁꯨꯡ ꯏꯆꯥꯅꯨꯄꯤ ꯄ꯭ꯔꯦꯃꯤ ꯊꯥꯡꯖꯝꯅ ꯍꯥꯏꯔꯤꯕ ꯏꯟꯁꯥꯡ ꯉꯥ ꯑꯇꯥꯎꯕ ꯊꯣꯡꯕꯁꯤ ꯏꯆꯥꯅꯤꯅ ꯍꯥꯏꯕꯤꯔꯛꯄꯒꯤ ꯏꯆꯥꯅꯤꯒꯤ ꯄꯨꯟꯁꯤꯗ ꯌꯥꯏꯐꯕ ꯃꯥꯏ ꯄꯥꯛꯄꯇ ꯑꯣꯏꯌꯨ, ꯃꯇꯝ ꯈꯨꯗꯤꯡꯃꯛꯇ ꯅꯨꯡꯉꯥꯏ ꯌꯥꯏꯐꯅ ꯂꯦꯜꯂꯨ ꯍꯥꯏꯕ ꯕꯣꯔꯁꯤꯃ ꯏꯆꯥ ꯑꯅꯤꯗ ꯑꯩ ꯄꯤꯖꯒꯦ꯫ ꯑꯗꯣ ꯑꯩꯅ ꯍꯥꯏꯖꯅꯤꯡꯕ ꯑꯇꯣꯞꯄ ꯋꯥꯐꯝ ꯑꯃꯅ, ꯑꯩꯒꯤ ꯍꯛꯆꯥꯡꯒꯤ ꯐꯤꯕꯝ ꯌꯥꯗꯕꯗꯒꯤ ꯉꯁꯤ ꯍꯨꯝꯅꯤ ꯃꯔꯤꯅꯤꯁꯤ ꯚꯤꯗꯤꯑꯣ ꯊꯥꯒꯠꯄ ꯂꯦꯞꯆꯔꯨꯔꯦ꯫ ꯍꯛꯆꯥꯡꯗ ꯑꯅꯥ ꯑꯌꯦꯛ ꯌꯥꯎꯕꯗꯒꯤ꯫ ꯑꯗꯣ ꯍꯧꯖꯤꯛꯇꯤ ꯐꯔꯦ, ꯉꯁꯤꯗꯒꯤ ꯑꯃꯨꯛ ꯊꯥꯒꯠꯄ ꯍꯧꯖꯔꯦ꯫ ꯑꯗꯣ ꯉꯁꯤ ꯅꯥꯔꯨꯕ ꯍꯧꯒꯠꯂꯛꯄꯅꯤꯅ ꯉꯁꯤꯁꯤꯃꯗꯤ ꯉꯥ ꯆꯥꯊꯣꯛꯑꯒꯦꯅ ꯉꯁꯤ ꯄꯥꯛꯅꯝ ꯆꯥꯒꯦ ꯇꯧꯔꯝꯕꯗꯒꯤ ꯉꯥꯔꯣꯝꯗ ꯑꯣꯏꯅ ꯇꯧꯖꯔꯒ ꯑꯩꯒꯤ ꯏꯆꯥꯅꯨꯄꯥ ꯚꯦꯅꯁ ꯁꯔꯃ ꯑꯃꯁꯨꯡ ꯏꯆꯥꯅꯨꯄꯤ ꯄ꯭ꯔꯦꯃꯤ ꯊꯥꯡꯖꯝꯒꯤ ꯗꯥꯎ ꯌꯥꯕ ꯍꯥꯏꯒꯗ꯭ꯔꯥ, ꯃꯣꯏ ꯑꯅꯤꯒꯤꯁꯤ ꯍꯥꯟꯅ ꯆꯥꯖꯔꯦ꯫
ꯃꯊꯪ ꯇꯥꯛꯄꯤꯔꯛꯄ ꯏꯟꯖꯥꯡ ꯂꯩꯔꯤ ꯑꯗꯨꯝ ꯆꯥꯖꯔꯛꯀꯅꯤ ꯄꯥꯛꯅꯝ ꯁꯧꯒ꯭ꯔꯤꯒ ꯕꯣꯔꯥꯒ ꯊꯣꯡꯕ ꯉꯥꯐꯛ ꯆꯒꯦꯝꯄꯣꯝꯕ ꯁꯨꯃꯥꯏꯅ ꯏꯟꯖꯥꯡ ꯃꯌꯥꯝ ꯑꯃ ꯄꯔꯦꯡ ꯂꯦꯡ ꯂꯩꯈ꯭ꯔꯦ ꯑꯗꯨꯒ ꯑꯩꯅ ꯉꯁꯤ ꯆꯥꯖꯔꯤꯕ ꯉꯥ ꯑꯇꯥꯎꯕꯁꯤ ꯑꯩꯒꯤ ꯏꯆꯥꯅꯨꯄꯥ ꯑꯃꯈꯛꯅ ꯃꯇꯦꯡ ꯄꯥꯡꯕꯤꯔꯛꯄꯅꯤ ꯑꯩꯅ ꯂꯩꯖꯕ ꯑꯩꯒꯤ ꯄꯩꯁꯥꯅ ꯂꯩꯕ ꯉꯥ ꯅꯠꯇꯦ ꯏꯆꯥꯅꯨꯄꯥꯁꯤꯅ ꯂꯩꯔꯒ ꯑꯩꯉꯣꯟꯗ ꯑꯩꯒꯤ ꯃꯨꯛꯕꯥꯡ ꯁꯤꯖꯤꯟꯅꯅꯕ ꯍꯥꯏꯅ ꯄꯤꯕꯤꯔꯛꯄ ꯉꯥꯅꯤ ꯑꯗꯨ ꯏꯆꯥꯅꯨꯄꯥꯁꯤꯒꯤꯁꯨ ꯉꯥ ꯄꯤꯔꯛꯄꯒꯤ ꯑꯩ ꯊꯥꯒꯠꯄ ꯐꯣꯡꯗꯣꯛꯆꯒꯦ ꯑꯗꯨꯒ ꯏꯆꯥꯅꯨꯄꯥꯁꯤꯒꯤ ꯃꯤꯡꯁꯨ ꯑꯩ ꯂꯥꯎꯊꯣꯛꯆꯒꯦ ꯑꯩꯒꯤ ꯃꯨꯛꯕꯥꯡꯁꯤꯗ ꯃꯥꯅ ꯃꯇꯦꯡ ꯄꯥꯡꯕꯤꯔꯛꯄ ꯉꯥꯅꯤ ꯑꯩꯅ ꯉꯁꯤ ꯆꯥꯖꯔꯤꯕꯁꯤ ꯍꯥꯏꯔꯤꯕ ꯏꯆꯥꯅꯨꯄꯥꯁꯤꯒꯤ ꯃꯤꯡꯗꯤ ꯆꯟꯗ꯭ꯔꯁꯦꯈꯣꯔ ꯍꯤꯗꯃꯌꯨꯝ ꯍꯥꯏꯔꯤꯕ ꯏꯆꯥꯅꯨꯄꯥꯁꯤꯅ ꯑꯆꯪꯕ ꯄꯩꯁꯥ ꯂꯣꯏꯅ ꯃꯇꯦꯡ ꯇꯧꯔꯛꯑꯒ ꯉꯥꯁꯤ ꯉꯥ ꯑꯣꯏꯅ ꯑꯗꯨꯝ ꯄꯤꯔꯛꯄꯅꯤ ꯑꯩꯉꯣꯟꯗ ꯆꯟꯗ꯭ꯔꯁꯦꯈꯣꯔ ꯍꯤꯗꯃꯌꯨꯝꯁꯨ ꯑꯗꯨꯝ ꯅꯨꯡꯉꯥꯏ ꯌꯥꯏꯐꯅ ꯄꯥꯜꯂꯨ ꯇꯦꯛꯇ ꯀꯥꯏꯗꯅ ꯉꯥꯗ ꯌꯦꯛꯇꯅ ꯂꯩꯌꯨ ꯍꯥꯏꯕ ꯕꯣꯔꯁꯤꯃ ꯑꯩ ꯏꯆꯥꯅꯨꯄꯥꯗ ꯄꯤꯖꯒꯦ ꯌꯥꯝꯅ ꯅꯨꯡꯉꯥꯏꯕ ꯋꯥꯐꯝ ꯑꯃꯅ ꯑꯩ ꯏꯁꯥꯃꯛꯁꯨ ꯕꯥꯃꯣꯟ ꯑꯩꯒꯥꯅꯤ ꯑꯗꯨꯒ ꯉꯁꯤꯒꯤ ꯏꯟꯁꯥꯡ ꯆꯥꯎ ꯍꯥꯏꯔꯤꯕ ꯚꯤꯅꯁ ꯁꯔꯃ ꯑꯃꯁꯨꯡ ꯉꯥꯁꯤ ꯃꯇꯦꯡ ꯇꯧꯕꯤꯔꯤꯕ ꯆꯟꯗ꯭ꯔꯁꯦꯈꯣꯔ ꯍꯤꯗꯃꯌꯨꯝ ꯃꯈꯣꯏ ꯑꯅꯤꯁꯨ ꯕꯥꯃꯣꯟ ꯑꯩꯒꯥꯅꯤ ꯑꯩꯒꯥ ꯑꯍꯨꯝ ꯄꯨꯜꯂꯤ ꯑꯩꯒꯥ ꯑꯍꯨꯝ ꯄꯨꯜꯂꯤ ꯉꯁꯤꯒꯤ ꯃꯨꯛꯕꯥꯡꯁꯦ
ꯂꯣꯏꯔꯦ ꯀꯩꯁꯨ ꯈꯪꯖꯗꯕ ꯑꯩꯒꯤ ꯃꯨꯛꯕꯥꯡꯁꯤꯕꯨ ꯃꯌꯥꯝꯅ ꯁꯨꯝ ꯁꯧꯒꯠꯄꯤꯕꯒꯤ ꯃꯁꯤꯡꯁꯤ ꯌꯥꯝꯅ ꯌꯥꯝꯁꯤꯟꯕꯤꯔꯦ ꯑꯌꯥꯝꯕꯅ ꯑꯗꯨꯝ ꯁꯧꯒꯠꯂꯦ ꯁꯧꯒꯠꯄꯤꯔꯛꯄꯁꯤꯡꯕꯨ ꯑꯩꯅ ꯉꯝꯈꯩ ꯂꯩꯇꯅ ꯊꯥꯒꯠꯄ ꯐꯣꯡꯗꯣꯛꯆꯔꯤ ꯃꯇꯨꯡꯗꯁꯨ ꯅꯧꯅ ꯌꯦꯡꯕꯤꯕꯁꯤꯡꯅ ꯑꯗꯨꯝ ꯁꯞꯄꯣꯔꯠ ꯇꯧꯕꯤꯌꯨ ꯁꯧꯒꯠꯄꯤꯌꯨ ꯍꯥꯏꯕ ꯋꯥꯐꯝꯁꯤꯃꯇꯪ ꯑꯩ ꯃꯌꯥꯝꯗ ꯊꯝꯖꯔꯒ ꯉꯁꯤꯒꯤ ꯑꯣꯏꯅꯗꯤ ꯍꯥꯏꯅꯅꯕ ꯌꯥꯊꯪ ꯂꯧꯖꯒꯦ ꯕꯥꯏ